ꯄꯟꯊꯧ, ꯉꯁꯤꯒꯤ ꯑꯩꯒꯤ ꯋꯥꯍꯪ ꯂꯥꯛꯆꯗ꯭ꯔꯤꯉꯩ ꯃꯃꯥꯡꯗ ꯑꯩꯈꯣꯏꯒꯤ ꯄꯟꯊꯧꯅ ꯄꯤꯖꯅꯤꯡꯕ ꯄꯥꯎꯖꯦꯜ ꯑꯃꯗꯤ ꯍꯥꯏꯖꯅꯤꯡꯕ ꯋꯥꯐꯝ ꯈꯔ ꯊꯝꯕꯤꯌꯨ꯫ ꯉꯁꯤꯒꯤ ꯃꯥꯂꯦꯝ ꯇꯥꯏꯕꯪꯄꯥꯟꯗ ꯂꯩꯕꯤꯔꯤꯕ ꯅꯃꯨ ꯇꯥꯏꯕꯪ ꯃꯤꯑꯣꯏꯕ ꯈꯨꯗꯤꯡꯃꯛ ꯂꯥꯏꯅꯤꯡꯒꯤ ꯈꯦꯟꯅꯕ ꯊꯝꯗ꯭ꯔꯒꯁꯨ, ꯃꯤꯑꯣꯏꯕ ꯈꯨꯗꯤꯡꯃꯛꯄꯨ ꯁꯤꯗꯕ ꯅꯥꯗꯕ, ꯑꯋꯥꯠꯄ ꯂꯩꯇꯕ, ꯃꯉꯥꯡ ꯂꯨꯋꯥꯡ ꯈꯨꯃꯜ ꯇꯥꯏꯕꯪ ꯁꯦꯝꯕꯤꯔꯤꯕ ꯃꯄꯨꯅ ꯃꯤ ꯍꯥꯏꯕ ꯃꯤ ꯈꯨꯗꯤꯡꯃꯛꯁꯤꯡ ꯑꯁꯤ ꯁꯤꯗꯕ ꯅꯥꯗꯕ, ꯑꯋꯥꯠꯄ ꯂꯩꯇꯕ, ꯅꯨꯡꯉꯥꯏꯕ ꯌꯥꯏꯐꯕ, ꯁꯤꯟꯊꯣꯡ ꯂꯩꯕ, ꯈꯨꯄꯥꯏꯁꯦꯟ ꯋꯥꯠꯇꯕ, ꯃꯤꯅꯨꯡꯁꯤ ꯂꯩꯕ, ꯅꯨꯡꯁꯤ ꯆꯥꯟꯅꯅ ꯆꯤꯛꯅ ꯏꯪꯅ ꯂꯩꯕ, ꯃꯥꯂꯦꯝ ꯏꯃꯥꯒꯤ ꯇꯝꯄꯥꯛꯇ ꯆꯠꯂꯤꯕ ꯈꯨꯗꯤꯡꯃꯛꯄꯨ, ꯂꯩꯔꯤꯕ ꯈꯨꯗꯤꯡꯃꯛꯄꯨ ꯄꯨꯟꯁꯤ ꯅꯨꯡꯁꯥꯡꯅ ꯃꯄꯣꯛ ꯃꯁꯛ ꯈꯪꯅ ꯅꯨꯡꯉꯥꯏ ꯌꯥꯏꯐꯕꯗꯣ ꯄꯤꯕꯤꯌꯨꯀꯣ, ꯇꯥꯏꯕꯪ ꯁꯦꯝꯕ ꯃꯄꯨ ꯄꯨꯅꯤꯡꯖꯔꯤ꯫ ꯄꯟꯊꯧꯒꯤ ꯑꯩꯈꯣꯏꯒꯤ ꯍꯧꯔꯛꯄꯗꯒꯤ ꯍꯧꯅ ꯉꯁꯤ ꯐꯥꯎꯕꯗ ꯑꯩꯈꯣꯏꯒꯤ ꯄꯟꯊꯧꯒꯤ ꯃꯇꯤꯛ ꯃꯌꯥꯏꯁꯦ ꯃꯤꯌꯥꯝ ꯄꯨꯝꯅꯃꯛꯅ ꯈꯪꯅꯔꯒ ꯉꯁꯤ ꯐꯥꯎꯕ ꯄꯟꯊꯧꯕꯨ ꯊꯥꯖꯔꯒ ꯂꯥꯠꯇꯨꯅ ꯑꯗꯨꯝ ꯈꯣꯏꯔꯝꯕ ꯂꯥꯛꯆꯔꯤꯕꯅꯤ ꯄꯟꯊꯧ꯫ ꯑꯗꯨꯕꯨ ꯃꯁꯤꯒꯤ ꯃꯇꯤꯛ ꯃꯌꯥꯏꯒꯤ ꯋꯥꯐꯝ ꯑꯁꯤ ꯂꯥꯛꯇ꯭ꯔꯤꯉꯩ ꯃꯥꯡꯖꯧꯅꯅ ꯑꯩꯅ ꯄꯟꯊꯧꯗ ꯂꯥꯛꯆꯅꯤꯡꯕꯗꯤ, ꯄꯟꯊꯧ ꯏꯪ ꯁꯣꯛ ꯀꯌꯥꯗ ꯄꯣꯛꯄꯤꯈꯤꯕꯅꯣ, ꯑꯗꯨꯒ ꯄꯟꯊꯧꯒꯤ ꯑꯄꯣꯛꯄ ꯑꯃꯗꯤ ꯑꯄꯣꯛꯄꯤꯒꯤ ꯃꯃꯤꯡ ꯀꯔꯤ ꯀꯔꯤ ꯑꯣꯏꯕꯤꯕꯒꯦ ꯍꯥꯏꯕꯗꯣ ꯄꯟꯊꯧꯅ ꯋꯥꯐꯝ ꯈꯛꯇ ꯊꯝꯕꯤꯌꯨ꯫ ꯍꯣꯏ꯫ ꯑꯩꯍꯥꯛ ꯇꯥꯏꯕꯪ ꯃꯤꯑꯣꯏꯕꯁꯤꯡꯒꯤ ꯃꯔꯛꯇ ꯑꯩꯍꯥꯛꯅ ꯇꯥꯏꯕꯪ ꯈꯣꯡꯗꯥꯖꯔꯛꯈꯤꯕꯁꯤ ꯀꯨꯝꯖꯥ 1970, 1970, ꯃꯥꯔꯆꯀꯤ 28, ꯂꯝꯇꯥꯒꯤꯅ 21ꯅꯤ ꯄꯥꯟꯕ ꯊꯥꯡꯖ ꯅꯨꯃꯤꯠꯀꯤ ꯑꯌꯨꯛ ꯄꯨꯡ 9ꯗ ꯑꯩꯍꯥꯛ ꯇꯥꯏꯕꯪ ꯐꯥꯎꯔꯛꯈꯤ꯫ ꯋꯥꯔꯤꯁꯤꯃꯛ ꯑꯏꯕ ꯂꯩꯔꯝꯕꯗꯨꯅ ꯑꯩ ꯇꯝꯖꯕꯅꯤ꯫ ꯑꯩꯒꯤ ꯑꯄꯣꯛꯄ ꯏꯄꯥꯒꯤ ꯀꯣꯂꯣꯏꯅ ꯕꯥꯕꯨ ꯀꯧꯏ, ꯑꯄꯣꯛꯄꯤ ꯏꯃꯥꯒꯤ ꯀꯣꯂꯣꯏꯅ ꯃꯦꯝꯃ ꯍꯥꯏꯅ ꯀꯧꯏ꯫ ꯑꯩꯒꯤ ꯌꯨꯝꯅꯥꯛꯁꯨ ꯍꯤꯖꯝꯅꯤ, ꯂꯨꯋꯥꯡ ꯁꯂꯥꯏꯅꯤ꯫ ꯄꯟꯊꯧꯒꯤ ꯄꯣꯛꯐꯝ ꯂꯝꯗꯝꯁꯦ ꯀꯗꯥꯏꯗ ꯑꯣꯏꯕꯤꯗꯣꯏꯅꯣ? ꯍꯣꯏ, ꯑꯩꯍꯥꯛꯀꯤ ꯄꯣꯛꯅꯐꯝ ꯂꯝꯗꯝꯁꯤ ꯋꯥꯡꯈꯩ ꯍꯤꯖꯝ ꯂꯩꯔꯛ ꯍꯥꯏꯔꯤꯕ ꯃꯐꯝꯁꯤꯗ ꯑꯩꯍꯥꯛ ꯄꯣꯛꯄꯅꯤ, ꯍꯤꯖꯝ ꯀꯣꯂꯨꯞꯇ꯫ ꯑꯗꯨꯒ ꯄꯟꯊꯧꯒꯤ ꯃꯍꯩꯒꯤ ꯊꯥꯛꯁꯤꯅ ꯀꯗꯥꯏ ꯐꯥꯎ ꯌꯧꯅ ꯇꯝꯕꯤꯍꯧꯏ, ꯄꯟꯊꯧ? ꯑꯩꯍꯥꯛꯀꯤ ꯂꯥꯏꯔꯤꯛꯀꯤ ꯏꯍꯩꯒꯤ ꯊꯥꯛꯁꯤ ꯌꯥꯝ ꯅꯦꯝꯃꯤ, ꯃꯦꯇ꯭ꯔꯤꯛ ꯄꯥꯁ ꯈꯛꯇꯅꯤ꯫ ꯄꯟꯊꯧ, ꯉꯁꯤ ꯃꯌꯥꯝꯅ ꯄꯟꯊꯧ ꯍꯥꯏꯅ ꯈꯪꯅꯔꯤꯕꯁꯦ, ꯁꯤ ꯃꯤꯡꯁꯦ ꯍꯥꯟꯅ ꯀꯔꯤ ꯀꯧꯕꯤꯔꯝꯃꯦ? ꯑꯗꯨꯒ ꯄꯟꯊꯧ ꯍꯥꯏꯕꯒꯤ ꯃꯤꯡꯊꯣꯟ ꯐꯪꯕꯤꯈ꯭ꯔꯤꯁꯦ ꯀꯔꯝꯕ ꯆꯍꯤꯗꯒꯤꯅꯣ, ꯑꯗꯨꯒ ꯃꯇꯧ ꯀꯔꯝꯅ ꯐꯪꯕꯤꯈꯤꯕꯅꯣ ꯍꯥꯏꯕꯗꯣ ꯃꯔꯤꯛ ꯆꯨꯝꯅ ꯊꯝꯕꯤꯌꯨ꯫ ꯍꯣꯏ꯫ ꯑꯩꯍꯥꯛꯇꯤ ꯇꯥꯏꯕꯪ ꯃꯤꯒꯤ ꯃꯄꯣꯛꯀꯤ ꯃꯅꯨꯡ ꯆꯟꯕꯅꯤꯅ ꯑꯩꯒꯤ ꯃꯤꯡꯁꯤ ꯂꯥꯏꯔꯤꯛꯀꯤ ꯃꯔꯝꯗꯅ ꯔꯇꯟ ꯀꯧꯏ꯫ ꯑꯗꯨꯒ ꯑꯩꯒꯤ ꯀꯣꯂꯨꯞꯀꯤ ꯏꯆꯦꯝ ꯑꯣꯏꯕꯤꯁꯤꯡꯅ ꯑꯃꯨꯕ ꯍꯥꯏꯅꯁꯨ ꯀꯧꯏ, ꯏꯃꯥꯕꯣꯛꯅ ꯑꯃꯨꯁꯅꯥ ꯍꯥꯏꯅꯁꯨ ꯃꯤꯡꯒꯧꯅꯩ꯫ ꯄꯟꯊꯧ, ꯑꯗꯨꯒ ꯄꯟꯊꯧ ꯀꯧꯔꯛꯈꯤꯕꯁꯤ ꯑꯩꯅ ꯃꯁꯤꯁꯨ ꯑꯩ ꯈꯪꯖꯍꯧꯗ꯭ꯔꯦ꯫ ꯃꯤꯌꯥꯝꯅ ꯄꯟꯊꯧ ꯍꯥꯏꯗꯅ ꯑꯗꯨꯃꯛ ꯃꯤꯡꯒꯧꯅꯔꯛꯈ꯭ꯔꯦ꯫ ꯃꯁꯤꯃꯗꯤ ꯑꯩꯅ ꯁꯣꯛ ꯇꯥꯔꯤꯛ ꯅꯨꯃꯤꯠ ꯊꯕꯥꯜ ꯑꯩꯅ ꯈꯪꯖꯗ꯭ꯔꯦ꯫ ꯄꯟꯊꯧꯒꯤ ꯃꯇꯧ ꯀꯔꯝꯅ ꯑꯩꯈꯣꯏꯒꯤ ꯍꯥꯏꯔꯤꯕ ꯂꯥꯏꯅꯤꯡ ꯑꯁꯤꯗ ꯈꯣꯡꯗꯥꯔꯛꯈꯤꯕꯅꯣ ꯄꯟꯊꯧ? ꯑꯗꯨꯒ ꯃꯇꯧ ꯀꯔꯝꯅ ꯄꯟꯊꯧꯗ ꯀꯔꯤ ꯀꯔꯤ ꯄꯤꯔꯛꯈꯤꯕ, ꯍꯥꯏꯗꯤ ꯑꯩꯈꯣꯏꯒꯤ ꯁꯈꯤꯅꯥ ꯍꯥꯏꯒꯗ꯭ꯔꯥ, ꯀꯔꯤ ꯍꯥꯏꯅꯤ, ꯁꯨꯃꯥꯏꯅ ꯁꯤꯒꯤ ꯂꯥꯏꯅꯤꯡꯁꯤꯗ ꯈꯣꯡꯗꯥꯔꯛꯈꯤꯕꯗꯣ ꯄꯟꯊꯧꯅ ꯇꯧꯔꯒꯦ ꯍꯥꯏꯅ ꯇꯧꯔꯛꯈꯤꯕ꯭ꯔꯥ, ꯅꯠꯇ꯭ꯔꯒ ꯃꯁꯥ ꯃꯊꯟꯇꯅ ꯑꯗꯨꯝ ꯄꯟꯊꯧꯒꯤ ꯄꯣꯛꯄꯗꯒꯤ ꯌꯥꯎꯖꯔꯒ ꯀꯃꯥꯏꯅ ꯈꯣꯡꯗꯥꯔꯛꯈꯤꯕꯅꯣ ꯍꯥꯏꯕꯗꯨ ꯃꯔꯤꯛ ꯆꯨꯝꯅ ꯊꯝꯕꯤꯌꯨ꯫ ꯑꯩꯍꯥꯛꯁꯦ ꯀꯩꯁꯨ ꯌꯥꯝ ꯆꯝꯅ ꯂꯩꯖꯕꯅꯤ꯫ ꯂꯥꯏꯒꯤ ꯊꯧꯒꯜꯁꯤꯗ ꯈꯨꯗꯝ ꯆꯥꯡꯗꯝ ꯍꯥꯏꯕꯁꯤꯁꯨ ꯊꯣꯏꯗꯣꯛꯅ ꯂꯩꯇꯦ꯫ ꯀꯨꯝꯖꯥ 1995 ꯑꯥꯒꯁꯀꯤ ꯇꯥꯡ 27ꯅꯤ ꯅꯨꯃꯤꯠꯇꯨ꯫ ꯅꯨꯃꯤꯠꯇꯨꯗ ꯇꯥꯔꯤꯛ ꯊꯕꯥꯜꯁꯨ ꯌꯥꯝꯅ ꯂꯣꯏꯅꯕ ꯅꯠꯇꯦ ꯑꯩꯁꯦ꯫ ꯈꯪꯗꯅ ꯑꯗꯨꯝ ꯍꯤꯡꯕ ꯃꯤꯑꯣꯏꯕꯒꯤ ꯃꯄꯣꯛꯇ ꯍꯤꯡꯕꯅꯤ꯫ ꯂꯥꯡꯕꯟꯒꯤ ꯅꯣꯡꯃ ꯄꯥꯟꯕ ꯑꯣꯏꯈꯤ꯫ ꯏꯃꯥꯟꯅꯕ ꯃꯌꯥꯝꯒ ꯉꯥꯏꯍꯥꯛ ꯐꯝꯃꯨꯔꯒ ꯋꯥꯔꯤ ꯋꯥꯇꯥꯏ ꯁꯥꯟꯅꯔꯒ ꯂꯩꯖꯕꯅꯤ꯫ ꯅꯨꯃꯤꯠꯇꯨꯁꯨ ꯏꯃꯥꯟꯅꯕ ꯃꯌꯥꯝꯒꯤ ꯋꯥꯔꯤꯗꯣ ꯌꯥꯝ ꯃꯄꯨꯡ ꯐꯥꯅ ꯁꯥꯟꯅꯕꯒ ꯅꯠꯆꯗꯦ, ꯉꯥꯏꯍꯥꯛꯇꯪ ꯂꯦꯡꯊꯣꯛꯎꯕꯗ ꯑꯩ ꯆꯠꯂꯒꯦ ꯍꯥꯏꯕꯁꯤꯗ ꯏꯃꯥꯟꯅꯕꯅ, "ꯑꯦ, ꯀꯤꯕ꯭ꯔꯥ? ꯑꯩꯈꯣꯏ ꯊꯤꯟꯕꯤꯒꯦ, ꯉꯥꯏꯍꯥꯛ ꯂꯩꯈꯤꯁꯤ" ꯍꯥꯏꯌꯦ꯫ ꯑꯗ ꯑꯩꯅ, "ꯑꯩ ꯌꯥꯔꯅꯤ" ꯍꯥꯏꯔꯒ, "ꯀꯤꯗꯦ, ꯑꯩ ꯆꯠꯂꯒꯦ" ꯍꯥꯏꯔꯒ ꯑꯩꯁꯦ ꯁꯨꯃꯥꯏꯅ ꯇꯧꯔꯒ ꯌꯥꯝ ꯋꯥꯔꯛꯄ ꯃꯐꯝꯗꯨꯗ ꯂꯩꯕ ꯃꯇꯝꯗ꯫ ꯑꯗꯨꯅ ꯉꯁꯥꯏꯒꯤ ꯊꯕꯥꯛꯁꯤꯗ ꯑꯩꯈꯣꯏꯒꯤ ꯌꯦꯇꯨꯝꯒꯨꯝꯕ ꯑꯃꯅ ꯑꯃꯨꯛꯇꯁꯨ ꯇꯧꯗꯦ ꯑꯗꯨꯃꯥꯏꯅ ꯆꯛ ꯂꯥꯎꯅ ꯊꯤꯜꯂꯒ ꯌꯥꯝ ꯄꯤꯛꯅ ꯊꯤꯟꯕꯗꯧꯅ ꯇꯧꯏ꯫ ꯑꯗꯨꯒ ꯋꯥꯕꯗꯤ ꯍꯛꯆꯥꯡ ꯄꯨꯝꯕꯁꯦ ꯂꯣꯏ ꯋꯥꯕ꯫ ꯁꯣꯔ, ꯑꯩꯅ ꯍꯣꯜꯂꯤꯕ ꯁꯣꯔꯗꯣ ꯌꯥꯝ ꯊꯣꯡꯉꯦ, ꯑꯩ ꯌꯥꯝ ꯋꯥꯔꯦ ꯅꯨꯃꯤꯠꯇꯨꯗ꯫ ꯋꯥꯅ ꯋꯥꯅ ꯑꯩꯁꯦ ꯑꯏꯪꯕ ꯑꯃꯈꯛ ꯐꯝꯅꯤꯡꯉꯛꯏ, ꯅꯥꯄꯤ ꯃꯔꯛꯀꯨꯝꯕ꯫ ꯑꯩꯁꯦ ꯄꯥꯝꯕꯩ ꯊꯤꯔꯛꯄ ꯋꯥꯃꯟꯗꯅ꯫ ꯑꯩꯁꯦ ꯉꯥꯏꯍꯥꯛ ꯐꯝꯃꯦ, ꯐꯝꯃꯒ ꯑꯩ ꯈꯪꯍꯧꯗꯅ ꯑꯗꯨꯝ ꯂꯥꯛꯈ꯭ꯔꯦ꯫ ꯃꯐꯝ ꯑꯗꯣ ꯋꯥꯡꯈꯩ ꯊꯥꯡꯒꯄꯥꯠꯅꯤ꯫ ꯑꯗꯨꯅ ꯅꯣꯡꯆꯨꯞꯂꯣꯝ ꯄꯥꯡꯕꯒꯤ ꯊꯥꯡꯒꯄꯥꯠꯀꯤ ꯑꯔꯣꯏꯕꯁꯤꯗꯅꯤ꯫ ꯑꯗꯨꯒꯗꯤ ꯑꯩꯁꯦ ꯇꯔꯪ ꯆꯠꯂꯒ ꯑꯗꯨꯝ ꯈꯪꯗ꯭ꯔꯦ, ꯑꯩꯁꯦ ꯄꯣꯊꯥꯕ ꯐꯥꯎꯗꯤ ꯈꯪꯍꯧꯔꯦ꯫ ꯑꯗꯨꯒ ꯁꯨꯝ ꯁꯨꯝ ꯂꯥꯛꯈꯤꯕꯁꯤꯗ ꯑꯩꯅ ꯆꯠꯈꯤꯕꯅ ꯋꯥꯡꯈꯩꯒꯤ ꯄꯔꯤꯡꯗ ꯑꯣꯏꯈꯤꯕ꯫ ꯑꯗꯨꯒ ꯑꯩꯅ ꯉꯁꯥꯏꯒꯤ ꯈꯨꯗꯤ ꯊꯤꯖꯟꯕꯁꯤꯗ ꯋꯥꯈꯜ ꯂꯥꯛꯏ꯫ ꯑꯗꯣ ꯋꯥꯈꯜ ꯂꯥꯛꯏꯕ ꯈꯨꯗꯤ ꯊꯤꯖꯟꯐꯝꯁꯤꯅ ꯀꯣꯅꯨꯡ ꯃꯅꯨꯡꯒ ꯊꯥꯡꯒꯄꯥꯠ ꯋꯥꯡꯃ ꯁꯤꯒꯤ ꯑꯩꯈꯣꯏꯒꯤ ꯀꯣꯅꯨꯡ ꯃꯅꯨꯡꯂꯣꯝꯗꯒꯤ ꯁꯨꯃꯥꯏꯅ ꯂꯥꯛꯄꯁꯤꯗ ꯋꯥꯡꯈꯩꯒꯥꯟꯒꯤ ꯃꯅꯤꯡꯒ ꯑꯩꯈꯣꯏꯒꯤ ꯊꯥꯡꯒꯄꯥꯠ ꯀꯣꯅꯨꯡ ꯃꯅꯨꯡꯒ ꯐꯥꯎꯅꯕꯒꯤ ꯂꯝꯕꯤ ꯑꯃ ꯊꯥꯡꯒꯄꯥꯠꯁꯤꯗ ꯃꯌꯥꯏꯗ ꯆꯠꯂꯤ꯫ ꯁꯤꯗꯩꯁꯤꯗ ꯑꯩꯁꯦ ꯅꯛ ꯂꯥꯎ ꯈꯨꯗꯤ ꯊꯤꯖꯟꯕꯁꯦ ꯑꯩꯁꯦ ꯋꯥꯈꯜꯁꯦ ꯈꯪꯂꯥꯛ ꯂꯥꯛꯄ꯫ ꯑꯦ, ꯑꯩꯅ ꯉꯁꯥꯏ ꯐꯝꯈꯤꯕꯗꯤ ꯑꯥꯗ ꯐꯝꯈꯤꯕꯅꯤ, ꯑꯩꯅ ꯂꯩꯕꯗꯤ ꯑꯁꯣꯝꯗ ꯂꯩꯔꯝꯕꯅꯤ, ꯑꯗꯨꯒ ꯑꯩꯅ ꯁꯤꯗꯩꯁꯤꯗ ꯌꯧꯔꯛꯏꯁꯤꯕꯨ ꯍꯥꯏꯔꯒ ꯑꯩꯁꯦ ꯋꯥꯈꯜꯁꯦ ꯑꯃꯨꯛ ꯂꯥꯛꯑꯦ꯫ ꯑꯗꯩ ꯋꯥꯈꯜ ꯂꯥꯛꯑꯦ, ꯑꯗꯒꯤꯗꯤ ꯑꯃꯨꯛ ꯋꯥꯈꯜꯁꯦ ꯑꯃꯨꯛ ꯃꯥꯡꯈ꯭ꯔꯦ꯫ ꯃꯥꯡꯈꯤꯕꯁꯤꯗꯒꯤ ꯑꯩꯅ ꯋꯥꯈꯜ ꯇꯥꯕꯁꯦ ꯌꯨꯝ ꯌꯧꯔ ꯇꯥꯏ꯫ ꯑꯗ ꯑꯄꯣꯛꯄ ꯏꯄꯥꯅ ꯑꯩꯈꯣꯏ ꯃꯥꯡꯒꯣꯜ ꯗꯥꯔꯤꯗꯨꯗ ꯐꯝꯃꯒ ꯕꯕꯥꯁꯦ ꯂꯩꯔꯝꯃꯤ꯫ ꯑꯗꯨꯃꯥꯏꯅ ꯅꯣꯡꯇꯁꯨ ꯂꯩꯒꯟꯗꯦ, ꯅꯣꯡꯇꯁꯨ ꯍꯥꯏꯗꯦ꯫ "ꯏꯕꯨꯡ ꯂꯥꯛꯑꯕ꯭ꯔꯥ?" ꯍꯥꯏ꯫ ꯑꯩꯅ, "ꯕꯕꯥ, ꯑꯩ ꯂꯥꯛꯆꯔꯦ" ꯍꯥꯏꯕꯁꯤꯗ, "ꯕꯕꯥꯒ ꯋꯥꯔꯤ ꯁꯥꯁꯤ ꯉꯁꯤꯗꯤ, ꯑꯗ ꯁꯤꯗ ꯐꯝꯃꯨ" ꯍꯥꯏ꯫ ꯑꯗ ꯑꯩꯅ, "ꯑꯁ, ꯕꯕꯥ ꯌꯥꯝ ꯋꯥꯔꯦ" ꯍꯥꯏꯔꯒ ꯑꯩꯁꯦ ꯕꯕꯥꯗ ꯋꯥꯔꯤꯗꯣ ꯁꯥꯔꯝꯗ꯭ꯔꯦ꯫ ꯑꯗꯨꯒꯗꯤ ꯐꯃꯨꯡꯗ ꯆꯪꯉꯤ꯫ ꯐꯃꯨꯡꯗ ꯆꯪꯕ ꯃꯇꯝꯁꯤꯗ, ꯑꯁ, ꯌꯥꯝ ꯋꯥꯏꯌꯦ꯫ ꯅꯨꯃꯤꯠꯇꯨꯗ ꯑꯩꯅ ꯋꯥꯕꯗꯣ, ꯄꯨꯟꯁꯤꯗ ꯑꯗꯨꯃꯥꯏꯅ ꯇꯧꯔꯒ ꯑꯃꯨꯛꯇꯁꯨ ꯋꯥꯔꯛꯇꯦ꯫ ꯇꯤꯟꯒꯁꯦ ꯀꯪꯉꯤ꯫ ꯑꯗꯨꯒ ꯍꯛꯆꯥꯡꯁꯦ ꯃꯊꯦꯛ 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 ꯄꯪꯀꯣꯟꯗ ꯀꯣꯟꯁꯤꯜꯂꯤ꯫ ꯎꯔꯨ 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 ꯄꯪꯀꯣꯟ ꯀꯣꯟꯁꯤꯜꯂꯤ꯫ ꯄꯪꯅꯩꯗ ꯅꯩ ꯏꯁꯥꯁꯦ꯫ ꯂꯨꯈꯝꯗ ꯑꯃꯨꯛ ꯑꯣꯜꯂꯤ, ꯈꯨꯌꯥꯗ ꯑꯃꯨꯛ ꯑꯣꯜꯂꯤ, ꯈꯨꯠꯁꯥꯁꯦ ꯁꯨꯃꯥꯏꯅ ꯄꯥꯏꯁꯜꯂꯒ, ꯁꯨꯃꯥꯏꯅ ꯄꯥꯏꯁꯜꯂꯒ, ꯑꯁ, ꯌꯥꯝ ꯋꯥꯏ꯫ ꯑꯗꯒꯤꯗꯤ ꯑꯩꯁꯦ ꯇꯤꯟꯕꯣꯡ ꯑꯣꯏ, ꯑꯅꯤꯔꯛꯇꯤ ꯑꯣꯏ, ꯑꯗꯨꯐꯥꯎꯕ ꯑꯩ ꯈꯪꯉꯤ꯫ ꯋꯥꯔꯁꯨ ꯋꯥꯅ ꯇꯤꯟꯕꯣꯡ ꯍꯟꯇꯣꯛꯄꯗꯨꯕꯨ ꯑꯩ ꯈꯪꯉꯤ꯫ ꯑꯗꯩ ꯑꯩꯁꯦ ꯋꯥꯃꯜꯂꯦ, ꯑꯗꯩ ꯋꯥꯔꯦ꯫ ꯑꯗꯩ ꯁꯣꯔꯁꯦ ꯑꯩꯅ ꯂꯣꯏꯁꯤꯟꯕ ꯉꯝꯃꯛꯇ꯭ꯔꯤꯅꯤ꯫ ꯑꯩꯅ ꯉꯁꯤ ꯍꯣꯟꯖꯔꯤꯕ ꯁꯣꯔꯁꯤ ꯅꯠꯇꯕ, ꯍꯣꯅ ꯁꯥꯡꯅ ꯑꯗꯨꯝ ꯆꯠꯈ꯭ꯔꯒ ꯂꯣꯏꯕ ꯈꯝꯕ ꯅꯥꯏꯗꯅ ꯑꯗꯨꯝ ꯊꯣꯛꯂꯛꯄ꯫ ꯊꯣꯛꯂꯛꯄꯁꯤꯗꯒꯤ ꯑꯩꯒꯤ ꯈꯨꯠ ꯃꯇꯣꯟ ꯖꯤꯡ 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 ꯍꯥꯏꯖꯤꯜꯂꯛꯄ, ꯈꯣꯡ ꯃꯇꯣꯟꯁꯦ ꯖꯤꯡ ꯖꯤꯡ ꯍꯥꯏꯖꯤꯜꯂꯛꯄꯁꯤꯗꯒꯤ ꯁꯥꯖꯤꯡ ꯍꯧꯕꯗꯧꯅ ꯇꯧꯔꯛꯄꯗꯒꯤ ꯑꯩꯁꯦ ꯉꯥꯏꯍꯥꯛꯇꯪꯗꯨꯗ ꯋꯥꯈꯜ ꯑꯃ ꯂꯥꯛꯏ꯫ ꯂꯥꯏꯁ꯭ꯔꯝ ꯇꯣꯝꯕꯗꯣ ꯂꯤꯜ ꯑꯣꯟꯈꯤ ꯍꯥꯏ꯫ ꯑꯗꯨꯅ ꯑꯩꯁꯨ ꯂꯤꯜ ꯑꯣꯟꯗꯧꯔ ꯃꯥꯜꯂꯦ ꯍꯥꯏꯔꯒ, ꯑꯩ ꯍꯥꯟꯅꯁꯨ ꯋꯥꯔꯤ ꯂꯩꯕꯁꯨ ꯅꯠꯇꯕ, ꯈꯪꯅꯤꯡ ꯅꯤꯡꯁꯤꯡꯉꯛꯑꯒ, ꯑꯩ ꯈꯣꯡ ꯃꯇꯣꯟꯁꯦ ꯑꯩꯅ ꯁꯨꯃꯥꯏꯅ ꯍꯟꯊꯅ ꯍꯤꯞꯄꯒ ꯌꯦꯡ ꯃꯇꯝꯗ ꯑꯩ ꯃꯤꯠꯁꯤꯗ ꯑꯃꯨꯕ ꯑꯣꯏꯅ ꯇꯧꯔꯒ, ꯉꯁꯥꯏꯒꯤ ꯃꯪꯒꯦ ꯃꯔꯨ ꯃꯆꯨ ꯑꯣꯏꯅꯁꯨ ꯇꯧꯔꯒ ꯑꯩꯈꯣꯏ ꯍꯪꯒꯄꯥꯟꯅ ꯀꯤꯠ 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 ꯅꯝꯗꯧꯅ ꯇꯧꯏ꯫ ꯏꯃꯥ ꯀꯤꯖꯩꯌꯦꯅ ꯑꯩꯁꯦ ꯁꯨꯃꯥꯏꯅ ꯃꯥꯏꯁꯦ ꯎꯞꯁꯟꯈꯤ꯫ ꯎꯞꯁꯟꯕꯗꯒꯤꯗꯤ ꯑꯗꯩ ꯋꯥꯈꯜꯁꯦ ꯑꯗꯨꯝ ꯈꯪꯈꯤꯗ꯭ꯔꯦ꯫ ꯑꯗꯣ ꯈꯪꯈꯤꯗ꯭ꯔ ꯃꯇꯝꯁꯤꯗ ꯑꯩꯅ ꯋꯥꯈꯜ ꯇꯥꯔꯛꯄ ꯃꯇꯝꯁꯤꯗꯗꯤ ꯊꯣꯡꯖꯤꯟ ꯃꯌꯥꯒꯤ ꯃꯩꯔꯥ ꯀꯞꯐꯝꯒꯤ ꯁꯤꯗꯩꯁꯤꯗ ꯑꯩꯁꯦ ꯐꯝꯃꯒ ꯂꯩꯔꯝꯃꯤ꯫ ꯑꯗꯨꯒ ꯀꯦꯟꯗꯜ ꯑꯃꯅꯦ, ꯀꯨꯀꯨꯜꯗꯨꯞ ꯃꯆꯩ ꯑꯃꯅꯦ ꯇꯧꯔꯒ ꯃꯩꯈꯨ ꯑꯄꯤꯛꯄꯗꯨꯝꯅꯦ, ꯀꯦꯟꯗꯜ ꯃꯨꯁꯤ ꯃꯨꯁꯤ ꯇꯧꯕꯗꯨꯝꯅꯦ, ꯑꯗꯩ ꯃꯌꯥꯝꯁꯦ ꯂꯩꯔꯝꯃꯤ ꯀꯣꯜꯂꯨꯞꯁꯦ꯫ ꯃꯤ ꯃꯌꯥꯝꯁꯦ꯫ ꯑꯗꯣ ꯃꯝꯁꯨ ꯌꯥꯝ ꯃꯝꯃꯦ꯫ ꯑꯩ ꯃꯤꯠꯇꯨꯗ, ꯅꯨꯃꯤꯠꯇꯨꯗ ꯃꯝꯕꯁꯦ ꯑꯁꯨꯛꯀꯤ ꯃꯇꯤꯛ ꯃꯝꯈ꯭ꯔꯦ, ꯇꯥꯏꯕꯪꯄꯥꯟꯁꯦ ꯀꯅꯥꯝ ꯎꯗ꯭ꯔꯦ꯫ ꯑꯗꯨꯅ ꯃꯝꯅ ꯃꯝꯅ ꯂꯩꯕ ꯃꯔꯛꯇꯨꯗꯒꯤ ꯃꯤꯁꯦ ꯑꯃꯃꯝ ꯑꯅꯤꯒ ꯁꯨꯃꯥꯏꯅ ꯎꯕꯗꯧꯅ ꯎꯕ꯫ ꯑꯗ ꯑꯩꯅ ꯃꯌꯥꯝꯁꯦ ꯎꯔꯒ ꯑꯩꯅ ꯈꯜꯂꯦ, ꯑꯩꯗꯤ ꯉꯁꯤꯗꯒꯤꯗꯤ ꯑꯩꯗꯤ ꯂꯥꯏ ꯑꯣꯜꯂꯦꯗꯣ꯫ ꯇꯥꯏꯕꯪ ꯃꯤꯔꯛꯇ ꯂꯩꯔꯤꯕ ꯅꯈꯣꯏꯒꯤ ꯃꯔꯛꯇ ꯍꯌꯦꯡꯗꯒꯤꯗꯤ ꯑꯩꯒ ꯆꯥꯛ ꯆꯥꯃꯤꯟꯅꯕ ꯐꯪꯉꯔꯣꯏꯗꯣ" ꯍꯥꯏꯔꯒ ꯑꯩꯁꯦ ꯄꯨꯛꯅꯤꯡꯁꯦ ꯑꯗꯨꯝ ꯅꯨꯡꯁꯤꯔꯒ ꯑꯩꯁꯦ ꯀꯞꯄꯦ꯫ ꯑꯗꯨꯒꯤ ꯃꯇꯨꯡꯗꯒꯤꯗꯤ ꯑꯩ ꯋꯥꯈꯜ ꯋꯥꯔꯤ ꯂꯤꯕꯁꯦ ꯑꯃꯨꯛ ꯉꯝꯗ꯭ꯔꯦꯗ, ꯈꯪꯗ꯭ꯔꯦ꯫ ꯅꯨꯃꯤꯠꯇꯨ ꯆꯥꯛ ꯆꯥꯕ꯭ꯔꯥ ꯍꯥꯏꯁꯨ ꯑꯩ ꯈꯪꯗ꯭ꯔꯦ, ꯑꯗꯨꯒ ꯇꯨꯝꯕ꯭ꯔꯥ ꯍꯥꯏꯕꯁꯨ ꯑꯩ ꯈꯪꯗ꯭ꯔꯦ꯫ ꯑꯗꯨꯒꯤ ꯃꯇꯨꯡ ꯇꯥꯔꯛꯄ ꯃꯇꯝꯁꯤꯗ ꯑꯩ ꯏꯃꯨꯡꯒꯤ ꯏꯃꯥꯁꯨ ꯕꯕꯥꯁꯨ ꯏꯆꯤꯜ ꯏꯅꯥꯎ ꯂꯩꯔꯤꯕ ꯃꯌꯥꯝꯁꯨ ꯇꯧꯐꯝ ꯂꯥꯛꯐꯝꯁꯦ ꯑꯩꯈꯣꯏꯁꯦ ꯑꯃꯠꯇ ꯈꯪꯅꯗ꯭ꯔꯦ꯫ ꯈꯪꯗ꯭ꯔ ꯃꯇꯝꯁꯤꯗ ꯉꯁꯥꯏꯒꯤ ꯕꯕꯥꯅ, "ꯏꯕꯨꯡꯉꯣ, ꯀꯥꯏ ꯆꯠꯊꯣꯛꯈꯤꯒꯦ? ꯆꯠꯂꯨꯁꯣ꯫ ꯅꯃꯥꯟꯅꯕ ꯃꯔꯛꯇ ꯆꯠꯂꯨꯒꯦꯔꯥ ꯆꯠꯂꯨꯁꯣ, ꯀꯩꯗꯧꯒꯦꯒꯦꯅ ꯇꯧꯔꯨꯁꯣ" ꯍꯥꯏ꯫ ꯕꯕꯥꯁꯨ ꯇꯧꯐꯝꯁꯦ ꯌꯥꯝ ꯈꯪꯗ꯭ꯔꯕ꯫ ꯑꯗꯩ ꯏꯃꯥꯁꯨ, ꯑꯗꯒꯤ ꯏꯃꯨꯡ ꯃꯅꯨꯡꯒꯤ ꯏꯆꯤꯜ ꯏꯅꯥꯎ, ꯗꯗꯥ ꯂꯩꯔꯤꯕ, ꯏꯅꯥꯎꯅꯨꯄꯥ ꯂꯩꯔꯤꯕ ꯃꯌꯥꯝꯁꯦ, ꯏꯇꯩꯃ ꯍꯣꯏ ꯂꯩꯔꯤꯕ ꯃꯌꯥꯝꯁꯦ ꯇꯧꯐꯝꯁꯦ ꯈꯪꯗ꯭ꯔꯕ꯫ ꯑꯗꯨꯗ ꯑꯩꯁꯦ ꯆꯠꯂꯤ, ꯏꯃꯥꯟꯅꯕ ꯑꯃꯒ ꯆꯠꯂꯤ, ꯏꯃꯥꯟꯅꯕꯒꯤ ꯃꯌꯨꯝꯗ꯫ ꯑꯗꯨꯒꯗꯤ, "ꯑꯁ ꯔꯇ, ꯃꯥꯏ ꯇꯥꯊꯣꯛꯀꯦꯔꯥ?" ꯍꯥꯏꯌꯦ꯫ ꯏꯁꯤꯡꯗꯣ ꯌꯥꯝ ꯉꯧꯔꯣꯛ ꯉꯧꯋꯤ, ꯏꯁꯤꯡꯗꯣ ꯇꯧꯔ ꯃꯥꯏꯁꯦ ꯋꯥꯏ ꯋꯥꯏ ꯇꯥꯊꯣꯛꯑꯦ, ꯇꯥꯊꯣꯛꯀꯦ ꯍꯥꯏꯗꯅ꯫ ꯑꯩ ꯆꯪꯉꯛꯄꯁꯦ ꯍꯨꯏ ꯑꯃꯈꯛꯅ "ꯎ, ꯎ"ꯅ ꯈꯣꯡꯉꯛꯑꯦ꯫ ꯑꯗ ꯈꯣꯡꯉꯛ ꯃꯇꯝꯁꯤꯗ ꯀꯞꯄꯛꯑꯦꯕ꯫ ꯑꯗꯩ ꯏꯃꯥꯟꯅꯕꯁꯤꯅ ꯍꯥꯏꯌꯦ, "ꯑꯁ, ꯉꯁꯤꯗꯤ ꯅꯨꯄꯥ ꯃꯆꯥ ꯃꯁꯛ ꯈꯪꯉꯦꯗꯣ" ꯍꯥꯏ꯫ ꯑꯩꯅ, "ꯀꯩ ꯈꯪꯉꯤꯅꯣ?"ꯅ ꯍꯪꯉꯤ꯫ ꯁꯨꯝ ꯋꯥꯔꯤ ꯁꯥꯕ, "ꯂꯥꯏ ꯎꯔ ꯍꯨꯏꯅ ꯀꯞꯄꯅꯤ" ꯍꯥꯏ꯫ ꯑꯗꯒꯤ ꯑꯗꯨ ꯑꯃꯨꯛ ꯂꯣꯏꯔꯒ ꯉꯁꯥꯏꯒꯤ, "ꯑꯁ, ꯔꯇꯟ, ꯅꯪ ꯉꯁꯤꯗꯤ ꯌꯥꯝ ꯉꯧꯋꯤꯍꯦ" ꯍꯥꯏ꯫ ꯍꯦꯛꯇ ꯅꯨꯃꯤꯠꯅ ꯌꯩꯁꯟꯕꯗ ꯑꯩꯁꯦ ꯍꯥꯏꯐꯝ ꯈꯪꯗꯅ ꯉꯧꯈ꯭ꯔꯕ꯫ ꯑꯗ ꯃꯇꯝꯗꯨꯗ ꯑꯩꯅ, ꯑꯁ, ꯂꯛꯅꯩꯌꯦ ꯃꯣꯏꯗ ꯑꯩꯅ, "ꯑꯁ, ꯇꯧꯒꯦꯗ ꯇꯧꯔꯤꯅꯤ, ꯑꯩꯗꯤ ꯉꯝꯗ꯭ꯔꯥ?" ꯍꯥꯏꯔ ꯁꯨꯃꯥꯏꯅ ꯍꯥꯏꯔꯝꯃꯒ ꯐꯥꯒꯤ ꯇꯧꯔꯒ ꯑꯗꯨꯁꯨ ꯑꯗꯨꯝ ꯂꯥꯛꯑꯦ꯫ ꯂꯥꯛꯑꯒ ꯑꯩꯅ ꯍꯦꯛ ꯍꯜꯂꯛꯄꯗ ꯌꯨꯝꯗ ꯑꯩ ꯆꯠꯂꯒꯦ ꯍꯥꯏꯔꯒ ꯑꯩ ꯄꯣꯊꯥꯗꯅ ꯑꯗꯨꯝ ꯂꯥꯛꯑꯦ꯫ ꯂꯥꯛꯑꯒ ꯉꯁꯥꯏ ꯏꯃꯥꯁꯦ ꯀꯞꯄꯒ ꯂꯩꯔꯝꯃꯤ꯫ ꯂꯩꯔꯝꯃꯒ ꯑꯩꯅ ꯍꯦꯛ ꯆꯪꯉꯛꯄꯗꯨꯗ ꯊꯥꯡꯖ ꯂꯤꯟ ꯃꯆꯥ ꯑꯃ ꯄꯔꯞ ꯂꯥꯛꯃꯤꯟꯅꯔꯒ ꯇꯈꯦꯜꯂꯩ ꯃꯅꯥꯛꯇ ꯆꯪꯉꯤ꯫ ꯑꯗꯨꯐꯥꯎꯗꯤ ꯑꯩꯅ ꯈꯪꯉꯤ꯫ ꯑꯗꯨꯒꯤ ꯃꯇꯨꯡ ꯇꯥꯔꯛꯄꯗꯒꯤꯗꯤ ꯑꯩꯁꯦ ꯈꯪꯗꯦ, ꯀꯃꯥꯏꯅ ꯇꯧꯕꯅꯣ ꯈꯪꯗ꯭ꯔꯦ, ꯈꯪꯗ꯭ꯔꯦ ꯍꯥꯏꯖꯩꯁꯤꯅ ꯑꯩ ꯋꯥꯔꯤ ꯂꯤꯐꯝꯁꯦ ꯈꯪꯗꯕ꯫ ꯑꯗꯨꯗꯒꯤ ꯃꯊꯪ ꯃꯊꯪ ꯂꯥꯛꯄꯗꯒꯤꯗꯤ ꯃꯤ ꯃꯌꯥꯝꯁꯦ ꯑꯃꯃꯨꯛ ꯂꯥꯛꯏ, ꯑꯃꯃꯨꯛ ꯂꯥꯛꯏ, ꯑꯃꯃꯨꯛ ꯂꯥꯛꯏ꯫ ꯂꯥꯛꯏꯗꯨꯅ ꯄꯥꯔꯤ ꯍꯥꯏ ꯃꯣꯏꯅ ꯑꯗꯨꯝ ꯀꯧꯋꯦꯕ꯫ ꯑꯩꯅ ꯄꯥꯔꯤ ꯀꯧꯕ ꯅꯠꯇꯕ꯫ ꯑꯗꯩ ꯉꯁꯥꯏꯒꯤ ꯏꯕꯨꯙꯧꯗꯨꯅꯕꯨꯗꯤ ꯍꯥꯏꯔꯝꯃꯦꯕ ꯁꯨꯃꯥꯏꯅ, ꯁꯨꯃꯥꯏꯅ ꯇꯧꯔꯦ, "ꯅꯕꯨꯙꯧ, ꯑꯩꯅ ꯏꯃꯩꯅ ꯏꯌꯥꯟ ꯆꯤꯛꯄꯁꯦ ꯉꯁꯤꯗꯩꯗꯤ ꯊꯥꯗꯣꯛꯑꯕꯅꯦ" ꯍꯥꯏꯔꯒ ꯍꯥꯏꯅ ꯐꯠ ꯂꯥꯎ ꯇꯧꯔꯒ ꯁꯨꯃꯥꯏꯅ ꯀꯥꯝꯃꯛꯄ꯫ ꯑꯗꯩꯗꯤ ꯀꯥꯝꯃꯛꯄꯗꯨꯗꯒꯤꯗꯤ ꯉꯁꯥꯏꯒꯤ ꯄꯥꯔꯤ ꯇꯥꯏꯕꯪ ꯁꯦꯝꯕ ꯂꯥꯛꯄꯅꯤ ꯏꯆꯥꯗꯤ, ꯅꯕꯨꯙꯧ ꯑꯩꯒꯤ ꯁꯥꯌꯣꯟꯅꯦꯅ ꯁꯨꯃꯥꯏꯅ ꯍꯥꯏꯕꯁꯦ ꯃꯣꯏ ꯂꯥꯏꯔꯤꯛ ꯏꯁꯜꯂꯒ ꯊꯝꯃꯝꯃꯤ꯫ ꯑꯗꯩ ꯃꯌꯥꯝꯅ ꯄꯥꯔꯤ ꯄꯥꯔꯤ ꯍꯥꯏꯔꯒ ꯑꯉꯛꯄ ꯐꯪꯅ ꯃꯤꯌꯥꯝꯁꯤꯡꯁꯦ 1 ꯂꯥꯈ, 2 ꯂꯥꯈ, 3 ꯂꯥꯈ ꯁꯨꯝ ꯁꯨꯝ ꯂꯥꯛꯅꯈ꯭ꯔꯦ꯫ ꯃꯣꯏꯅꯁꯨ ꯄꯥꯔꯤꯑꯅ ꯑꯗꯨꯝ ꯀꯧꯈ꯭ꯔꯦ꯫ ꯑꯗꯩ ꯀꯧꯈꯤꯕ ꯃꯇꯝꯁꯤꯗ ꯃꯈꯣꯏ ꯃꯌꯥꯝꯅ ꯁꯣꯟꯕꯤꯌꯨ ꯍꯥꯏꯔꯤꯉꯩ ꯑꯗꯨꯝ ꯁꯣꯟꯕ꯫ ꯑꯩ ꯁꯤꯗ ꯀꯣꯛ ꯆꯤꯛꯏ ꯍꯥꯏꯕ ꯑꯩꯅ ꯍꯦꯛꯇ ꯀꯥꯝꯃꯨꯕ, "ꯍꯩꯃꯥ, ꯐꯔꯦꯅꯦ" ꯍꯦꯛꯇ ꯍꯥꯏꯕ꯫ ꯑꯩ ꯁꯤꯗ ꯄꯥꯝꯕꯣꯝ ꯍꯥꯏꯒꯠꯄ ꯌꯥꯗꯦ ꯍꯥꯏꯔꯒꯁꯨ ꯑꯩꯅ ꯍꯥꯏꯔ ꯁꯨꯃꯥꯏꯅ ꯍꯦꯛꯇ ꯅꯥꯜꯂꯨꯕ, ꯐꯔꯦ ꯍꯦꯛꯇ ꯍꯥꯏꯈꯤꯕ꯫ ꯑꯗꯨꯅ ꯐꯔꯦ, ꯐꯔꯦ, ꯐꯔꯦ ꯍꯥꯏꯈꯤꯕꯁꯤꯅ ꯃꯤ ꯃꯌꯥꯝꯁꯦ ꯄꯪꯂꯥꯛꯇ ꯂꯥꯛꯈ꯭ꯔꯦ꯫ ꯑꯗꯨꯅ ꯋꯥꯡꯈꯩ ꯄꯥꯔꯤ ꯍꯥꯏꯅ ꯃꯤꯌꯥꯝꯅ ꯑꯃꯨꯛ ꯑꯗꯨꯝ ꯍꯥꯏꯅꯈ꯭ꯔꯦ꯫ ꯑꯩꯁꯦ ꯍꯥꯏꯐꯝ ꯈꯪꯗꯦ ꯋꯥꯔꯤꯁꯦ꯫ ꯄꯟꯊꯧ ꯃꯇꯝꯗꯨꯗ ꯆꯍꯤ ꯀꯌꯥꯃꯨꯛ ꯑꯣꯏꯕꯤꯒꯅꯤ? ꯑꯗꯨꯒ ꯆꯍꯤꯁꯦ ꯑꯩꯁꯦ ꯆꯍꯤ ꯀꯌꯥꯃꯨꯛ ꯑꯣꯏ? 1990ꯗ, ꯑꯩꯈꯣꯏꯒꯤ ꯀꯩꯅꯣꯗ ꯄꯣꯛꯄꯅꯤ, 1970ꯗ ꯄꯣꯛꯑꯒ 1995ꯗ ꯁꯥꯐꯣꯡꯕꯅꯤ꯫ ꯑꯗꯨꯅ ꯑꯩ ꯆꯍꯤ 25 ꯆꯪꯉꯛꯄ ꯃꯇꯝꯅꯤ꯫ ꯄꯟꯊꯧ, ꯑꯗꯨꯗ ꯑꯩꯈꯣꯏꯅ, ꯄꯟꯊꯧꯅ ꯍꯧꯖꯤꯛꯁꯨ ꯊꯝꯕꯤꯈ꯭ꯔꯦꯀꯣ ꯃꯇꯦꯛ ꯑꯃ꯫ ꯑꯗꯣ ꯃꯌꯥꯝꯅ ꯁꯛꯈꯪꯅꯕ ꯍꯧꯔꯛꯄꯁꯦ, ꯑꯁꯤꯗ ꯄꯟꯊꯧꯅ ꯂꯥꯏꯁꯣꯟ ꯇꯤꯟꯁꯣꯟ ꯇꯧꯕ ꯃꯇꯝꯗ, ꯄꯟꯊꯧꯅ ꯀꯔꯤꯒꯨꯝꯕꯒꯨꯝꯕ ꯑꯝꯇ ꯋꯥꯍꯩ ꯁꯤꯖꯤꯟꯅꯗꯅ ꯑꯗꯨꯃꯛ ꯑꯗꯨꯝ ꯁꯣꯜꯂꯒ ꯑꯅꯥꯕꯁꯤꯡꯁꯦ ꯑꯗꯨꯝ ꯐꯍꯟꯈꯤꯕ꯭ꯔꯥ, ꯀꯃꯥꯏꯅ ꯇꯧꯕ? ꯀꯔꯤꯝ ꯍꯥꯏꯗꯦ꯫ ꯐꯔꯣ ꯍꯥꯏꯕ꯫ ꯍꯤꯗꯥꯛ ꯂꯥꯡꯊꯛ ꯀꯔꯤꯝ ꯂꯩꯇꯦ꯫ ꯁꯤꯗ ꯂꯩꯔꯤꯕ ꯂꯩꯁꯦ, ꯁꯤꯃ ꯄꯤꯔꯒꯅꯦ, ꯃꯌꯥ ꯆꯤꯛꯑꯦ ꯍꯥꯏꯁꯨ ꯁꯤꯃ ꯆꯥꯔꯣ ꯍꯥꯏ ꯍꯦꯛꯇ ꯐꯕ꯫ ꯑꯗꯒꯤ ꯑꯗꯨꯒꯤ ꯃꯇꯨꯡꯗꯒꯤꯗꯤ ꯍꯧ ꯂꯩ, ꯑꯩ ꯀꯩꯅꯣꯒꯤ, ꯃꯈꯥ ꯈꯤꯇꯪ ꯑꯩ ꯍꯟꯖꯤꯟꯖꯔꯛꯀꯦ꯫ ꯌꯥꯅꯤ, ꯄꯟꯊꯧ꯫ ꯑꯗꯨꯅ ꯉꯁꯥꯏꯒꯤ ꯁꯤ ꯀꯥꯝꯈ꯭ꯔꯦꯀꯣ꯫ ꯀꯥꯝꯈꯤꯕꯁꯤꯗꯒꯤ ꯑꯩꯈꯣꯏꯒꯤ ꯅꯨꯡꯗꯥꯡꯁꯤ ꯑꯩꯈꯣꯏꯒꯤ ꯃꯤꯑꯣꯏꯕꯁꯤꯗ ꯑꯩꯈꯣꯏꯗꯤ ꯈꯪꯗꯦ꯫ ꯑꯗ ꯈꯪꯗꯕꯁꯤꯗ ꯁꯨꯃꯥꯏꯅ ꯂꯥꯏꯒꯤ ꯁꯥꯐꯣꯡꯉꯛꯄꯁꯦ ꯊꯤꯒꯠꯄ ꯀꯥꯡꯕꯨꯁꯨ ꯂꯩꯔꯝꯃꯤ꯫ ꯑꯗꯨꯅ ꯑꯩꯒꯤ ꯅꯥꯛꯁꯤꯗ ꯋꯥꯡꯈꯩꯃꯌꯨꯝꯒꯤ ꯃꯥꯃꯣ ꯖꯣꯏ, ꯋꯥꯡꯈꯩꯁꯤꯗꯒꯤ, ꯑꯗꯒꯤ ꯃꯥꯃꯣ ꯒꯧꯔꯍꯔꯤ ꯑꯉꯣꯝꯒꯤ, ꯑꯗꯒꯤꯗꯤ ꯃꯥꯃ ꯊꯣꯏꯕ ꯀꯣꯏꯖꯝꯒꯤ, ꯋꯥꯡꯈꯩ ꯀꯣꯏꯖꯝ ꯂꯩꯀꯥꯏ, ꯑꯗꯨꯒ ꯃꯥꯃꯣ ꯒꯧꯔꯍꯔꯤꯅ ꯑꯩꯈꯣꯏ ꯂꯩꯔꯛꯇꯒꯤ, ꯑꯗꯒꯤ ꯃꯣꯏꯔꯥꯡꯊꯦꯝ ꯀꯣꯀꯤꯟ, ꯑꯗꯩ ꯑꯁꯩꯕꯝꯒꯤ ꯃꯥꯃ ꯏꯕꯣꯆꯥ, ꯃꯣꯏ ꯃꯌꯥꯝꯁꯦ ꯈꯔ ꯂꯥꯛꯑꯦꯕ꯫ ꯑꯗꯒꯤ ꯐꯥꯟꯖꯣꯡꯕꯝ ꯑꯣꯖꯥ ꯅꯣꯇꯣꯕ꯭ꯔꯣ, ꯋꯥꯡꯈꯩ ꯒꯥꯟꯒꯤ ꯑꯣꯖꯥ ꯍꯦꯗꯃꯥꯁꯇꯔ ꯑꯣꯏꯔꯝꯕ, ꯃꯣꯏ ꯃꯌꯥꯝꯁꯤꯅ ꯋꯥꯁꯦ ꯍꯦꯛꯇ ꯍꯪꯗꯣꯏꯅꯤ ꯑꯩꯉꯣꯟꯁꯤꯗ꯫ ꯑꯩ ꯍꯦꯛꯇ ꯈꯨꯝꯗꯣꯏꯕ, ꯁꯨꯈꯪ ꯈꯪꯗꯅ꯫ ꯑꯗꯒꯤ ꯅꯣꯡꯃꯗꯤ ꯇꯥꯃꯣ ꯑꯃꯨ ꯍꯥꯏꯗꯅ ꯃꯥꯏꯕ ꯁꯥꯕꯅꯤ ꯍꯥꯏ, ꯕꯥꯃꯣꯟꯅꯤ ꯍꯥꯏ꯫ ꯑꯗꯩꯗꯨꯗ ꯂꯥꯛꯄ ꯃꯇꯝꯁꯤꯗ, ꯅꯨꯃꯤꯠꯁꯤꯗꯅꯤꯀꯣ ꯂꯥꯛꯇꯣꯏꯁꯦ, ꯃꯣꯏꯁꯦ ꯐꯝꯃꯦꯟꯂꯣꯝꯗ ꯐꯝꯃꯦ, ꯑꯩꯅ ꯃꯃꯥꯡꯂꯣꯝꯗ ꯑꯣꯜꯂꯒ ꯐꯝ ꯂꯩ꯫ ꯃꯣꯏꯅ ꯑꯩꯉꯣꯟꯗ ꯄꯥꯔꯤ ꯄꯥꯔꯤꯅ ꯑꯗꯨꯝ ꯀꯧꯏ꯫ ꯀꯧꯕ ꯃꯇꯝꯁꯤꯗ ꯉꯁꯥꯏꯒꯤ ꯇꯥꯃꯣ ꯑꯃꯨꯁꯦ ꯑꯩꯈꯣꯏꯒꯤ ꯁꯨꯝ ꯃꯕꯨꯛꯇꯤ ꯌꯥꯝ ꯐꯔ, ꯃꯤꯇꯥ ꯌꯥꯝ ꯐꯖꯕꯤ, ꯈꯨꯌꯦꯡ ꯂꯥꯏꯌꯦꯡꯁꯦ ꯁꯨꯃꯥꯏꯅ ꯇꯧꯔꯒ ꯌꯥꯝꯅ, ꯌꯥꯝ ꯐꯖꯗꯦ ꯃꯤꯇꯥꯗꯣ꯫ ꯑꯩꯈꯣꯏ ꯎꯗꯦ ꯑꯗꯨꯃꯥꯏꯅ ꯎꯕ ꯌꯦꯡꯉꯛꯄꯁꯦ꯫ ꯑꯗꯨꯒ ꯃꯍꯥꯛꯁꯤꯅ ꯑꯩꯉꯣꯟꯗ ꯃꯥꯏ ꯈꯪꯖꯕꯤ ꯈꯔ ꯁꯨꯝ ꯍꯥꯏꯔꯛꯄ꯫ ꯍꯥꯏꯔꯛꯄꯗ ꯆꯤꯟꯐꯥꯗꯤ ꯄꯨꯗ꯭ꯔꯦ꯫ ꯑꯗꯒꯤꯗꯤ ꯑꯩ ꯃꯤꯠꯁꯤꯗ ꯃꯥꯅ ꯍꯥꯏꯔꯛꯄ ꯋꯥꯍꯩꯗꯨꯒ ꯉꯁꯥꯏꯒꯤ ꯁꯨꯃꯥꯏꯅ ꯇꯧꯔꯒ ꯑꯩꯈꯣꯏꯒꯤ ꯁꯝꯁꯤ ꯄꯥꯏꯔꯒ "ꯍꯣꯏ, ꯍꯣꯏ, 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 ꯍꯣꯏ" ꯍꯥꯏꯅ ꯁꯨꯃꯥꯏꯅ ꯇꯧꯔ ꯂꯥꯛꯑꯦꯕ꯫ ꯑꯩ ꯍꯧꯒꯠꯆꯒꯦꯀꯣ꯫ ꯁꯨꯃꯥꯏꯅ ꯇꯧꯔꯒ ꯂꯥꯛꯑꯦꯕ꯫ "ꯍꯣꯏ, ꯍꯣꯏ, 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 ꯍꯣꯏ" ꯍꯥꯏꯅ ꯁꯨꯃꯥꯏꯅ ꯇꯧꯔ ꯂꯥꯛꯑꯦꯕ꯫ ꯑꯗꯒꯤ ꯃꯤꯠꯁꯤꯗ ꯎꯔꯤꯅꯤꯀꯣ, ꯑꯩ ꯂꯥꯏ ꯎꯏꯔꯥ ꯀꯩꯅꯣꯗꯤ ꯈꯪꯗꯦ, ꯑꯗꯩ ꯃꯈꯣꯡꯁꯦ ꯇꯤꯡꯊꯣꯛꯏ꯫ ꯑꯗꯣ ꯈꯨꯂꯪ ꯀꯣꯛꯁꯦꯠꯇꯣ ꯂꯧꯊꯣꯛꯑꯒ ꯁꯨꯃꯥꯏꯅ ꯇꯧꯔꯒ, "ꯑꯁ, ꯄꯥꯔꯤ" ꯍꯥꯏꯔꯒ ꯑꯗꯨꯏ ꯂꯣꯟꯗꯣ ꯑꯗꯨꯝ ꯍꯩ꯫ ꯑꯩ ꯑꯗꯨꯝ ꯍꯧꯖꯤꯛꯁꯨ ꯍꯩꯖꯩ꯫ ꯃꯍꯥꯛꯀꯤ ꯄꯥꯔꯤ ꯏꯆꯥ ꯅꯪꯒꯤ ꯈꯥ ꯂꯣꯏꯅ ꯁꯥꯝꯐꯥꯏꯅ ꯊꯦꯠꯆꯠꯂꯝ꯫ ꯑꯃꯅ ꯈꯥꯏꯅ ꯁꯤꯟꯂ ꯀꯣꯟꯅ ꯁꯦꯝꯂ ꯏꯟꯊꯥꯡ ꯈꯥꯏꯊꯦ꯫ ꯄꯥꯔꯤ ꯏꯄꯥꯅ ꯈꯃꯥꯏ ꯇꯣꯜꯂꯅ ꯁꯝ ꯊꯦꯠꯂꯦ꯫ ꯃꯥꯅ ꯈꯦꯅ ꯊꯥꯟ ꯆꯠꯂꯦ꯫ ꯏꯆꯥꯈꯤ ꯅꯥꯀꯟ ꯆꯣꯝꯂꯣ ꯇꯩ꯫ ꯐꯩꯉꯥ ꯈꯥꯏꯅ ꯃꯥꯅ ꯂꯥꯛꯑꯦ꯫ ꯑꯃꯥꯀꯤꯁꯦ ꯂꯣꯏꯅ ꯀꯝꯁꯦ ꯊꯦꯃꯥꯏ ꯍꯥꯏꯔꯒ ꯁꯨꯃꯥꯏꯅ ꯍꯥꯏꯔꯛꯄ꯫ ꯍꯥꯏꯔꯛꯄ ꯃꯇꯝꯗ ꯅꯨꯃꯤꯠꯇꯨꯗ ꯂꯣꯜꯂꯤꯅꯤꯀꯣ꯫ ꯑꯗꯩ ꯑꯗꯨꯝ ꯍꯩꯈ꯭ꯔꯦ, ꯍꯧꯖꯤꯛꯐꯥꯎ ꯑꯗꯨꯝ ꯍꯩ ꯂꯩꯔꯦ꯫ ꯄꯟꯊꯧ ꯀꯔꯤ ꯍꯥꯏꯅꯣ ꯑꯗꯨꯗꯤ? ꯃꯍꯧ ꯂꯣꯟꯅꯤ꯫ ꯑꯗꯨꯒ ꯏꯆꯥ ꯅꯍꯥꯛꯀꯤ ꯅꯅꯥꯛꯇ ꯄꯂꯦꯝ ꯅꯃꯥ ꯑꯣꯏꯕꯤ ꯑꯩꯅ ꯏꯆꯥꯒꯤ ꯅꯇꯤꯛ ꯅꯌꯥꯏ ꯍꯥꯞꯄ ꯂꯥꯛꯄꯅꯤ꯫ ꯉꯁꯤꯗꯒꯤꯗꯤ ꯏꯆꯥꯒꯤ ꯅꯥꯛꯇ ꯅꯃꯥ ꯑꯩ ꯂꯩꯔꯒꯅꯤ ꯍꯥꯏꯕ꯫ ꯍꯥꯏꯕ ꯃꯇꯝꯁꯤꯗ ꯉꯁꯥꯏ ꯇꯥꯃꯣ ꯑꯃꯨꯗꯨꯅ ꯃꯥꯗꯤ ꯉꯁꯥꯏꯒꯤ ꯃꯥꯏꯕ ꯁꯥꯖꯕꯩ ꯋꯥꯍꯩꯗ ꯌꯥꯝꯅ, ꯑꯗꯨꯁꯨ ꯋꯥꯍꯩꯗꯣ ꯌꯥꯝ ꯀꯟꯖꯩ, ꯑꯩꯈꯣꯏꯅ ꯈꯪꯖꯗꯕ ꯇꯥꯖꯗꯕ ꯋꯥꯍꯩꯅꯤ꯫ ꯁꯨꯃꯥꯏꯅ ꯍꯥꯏꯔꯛꯏ, "ꯏꯃꯥꯗꯤ ꯆꯥꯕ ꯊꯛꯄ ꯐꯪꯗꯗꯅ ꯑꯗꯨꯅ ꯂꯣꯏꯄꯣꯠ ꯇꯥꯟꯕ ꯂꯥꯛꯏꯕꯣꯏꯌꯦ" ꯍꯥꯏꯅ ꯉꯁꯥꯏ ꯍꯥꯏꯔꯛꯄ, ꯆꯥꯕ ꯊꯛꯄ ꯐꯪꯗꯗꯅ꯫ ꯑꯗ, "ꯑꯩ ꯄꯥꯔꯤ, ꯀꯔꯤ ꯌꯥꯋꯥ ꯀꯧꯏ? ꯑꯩꯒꯤ ꯆꯥꯕ ꯊꯛꯄ ꯐꯪꯗꯕ ꯍꯥꯏꯕꯁꯤꯗꯤ ꯍꯥꯏꯒꯅꯨ ꯇꯧꯍꯩꯗꯦ, ꯂꯥꯏꯒꯤ ꯃꯔꯟ ꯉꯥꯛꯇꯅꯤ, ꯑꯩ ꯀꯩꯁꯨ ꯄꯥꯝꯗꯦ" ꯍꯥꯏꯕ꯫ ꯍꯥꯏꯔꯛꯄ ꯃꯇꯝꯁꯤꯗ ꯉꯁꯥꯏꯒꯤ ꯍꯥꯏꯔꯤꯕ ꯂꯣꯟꯁꯤꯅ ꯑꯃꯨꯛ ꯅꯞꯁꯤꯜꯂꯛꯏꯁꯤꯅ, ꯑꯩꯈꯣꯏꯅ ꯉꯥꯡꯅꯔꯤꯕ ꯂꯣꯟꯁꯤꯗꯤ ꯁꯨꯝ ꯃꯤ ꯌꯥꯝꯃꯛꯄꯒꯤ ꯁꯨꯝ ꯁꯨꯝ ꯆꯥꯎꯊꯣꯔꯛꯄꯅꯤ꯫ ꯑꯩꯈꯣꯏ ꯃꯩꯇꯩꯂꯣꯟꯗꯤ ꯂꯣꯟ ꯃꯌꯦꯛ ꯌꯥꯝ ꯌꯥꯝꯗꯦꯕ꯫ ꯌꯥꯝ ꯄꯤꯛꯁꯜꯂꯦꯕ ꯑꯩꯈꯣꯏ ꯂꯣꯟꯗꯤ, ꯆꯥꯒꯦ ꯊꯛꯀꯦ ꯍꯥꯏꯕꯁꯦ꯫ ꯑꯗꯨꯅ ꯑꯩꯈꯣꯏꯒꯤ ꯍꯥꯎꯂꯣꯟ ꯅꯠꯇꯦ ꯍꯥꯏꯕ, ꯑꯩꯈꯣꯏꯒꯤ ꯃꯤ ꯈꯨꯟ ꯄꯤꯛꯏꯉꯩ, ꯃꯤ ꯌꯥꯝꯗ꯭ꯔꯤꯉꯩ ꯉꯥꯡꯕ ꯂꯣꯟ꯫ ꯑꯁꯨꯃꯥꯏꯅ ꯍꯥꯏꯕꯗ, "ꯈꯪꯉꯦ, ꯈꯪꯉꯦ", ꯇꯥꯃꯣ ꯑꯃꯨꯅ, "ꯅꯔꯝꯆꯠ ꯈꯪꯉꯤ꯫ ꯏꯃꯥꯗꯤ ꯍꯤꯡꯆꯥꯕꯤꯅꯤ꯫ ꯍꯧꯔꯤꯃ ꯁꯝꯄꯨꯕꯤ ꯍꯥꯏꯁꯦ ꯍꯤꯡꯆꯥꯕꯤꯅꯤ꯫ ꯑꯗꯨꯅ ꯏꯃꯥ ꯑꯣꯛꯅꯕꯗ ꯃꯤ ꯉꯥꯎꯔꯤꯅꯤ, ꯃꯤ ꯍꯥꯠꯂꯤꯅꯤ ꯏꯃꯥꯗꯤ꯫ ꯑꯗꯨꯅ ꯁꯍꯤꯡ ꯆꯥꯕꯤ ꯍꯤꯡꯆꯥꯕꯤꯅꯤ" ꯍꯥꯏꯗ꯫ "ꯑꯩ ꯅꯠꯇꯦ ꯄꯥꯔꯤ, ꯄꯂꯦꯝ ꯅꯃꯥ ꯑꯩꯗꯤ ꯍꯤꯡꯆꯥꯕꯤ ꯅꯠꯇꯦꯅꯦ꯫ ꯃꯥꯂꯦꯝ ꯇꯥꯏꯕꯪꯄꯥꯟꯁꯤꯗ ꯂꯩꯔꯤꯕ ꯃꯤ ꯈꯨꯗꯤꯡꯃꯛꯁꯤꯡ ꯑꯁꯤꯒꯤ ꯇꯥꯏꯕꯪ ꯃꯤꯑꯣꯏꯕꯁꯤꯡꯁꯤꯕꯨ ꯀꯟꯅꯕꯒꯤꯗꯃꯛꯇ ꯄꯂꯦꯝ ꯅꯃꯥ ꯑꯩꯅ ꯑꯍꯤꯡ ꯑꯃ ꯐꯥꯎꯕ ꯇꯨꯝꯗꯕ ꯃꯈꯩ ꯎꯇꯣꯜ ꯋꯥꯇꯣꯟ ꯀꯥꯗꯨꯅ ꯎꯈꯥ ꯋꯥꯈꯥꯗ ꯌꯥꯔꯦꯛꯄ, ꯂꯩꯀꯨꯠ ꯂꯩꯔꯥꯏꯗ ꯆꯥꯛꯇꯥꯔꯒ ꯇꯥꯏꯕꯪꯕꯨ ꯀꯔꯥꯏꯗ ꯀꯔꯤ ꯁꯣꯏꯈꯤꯒꯗꯒꯦ ꯍꯥꯏꯅ ꯉꯥꯛꯄꯅꯤꯅꯦ ꯅꯃꯥ ꯑꯩꯅ꯫ ꯑꯩꯅ ꯁꯝꯂꯥꯡ ꯊꯥꯗꯣꯛꯈꯤꯕꯗꯤ ꯏꯆꯥ ꯀꯟꯅꯕ ꯂꯥꯛꯄ ꯃꯇꯝꯗ ꯇꯨꯡꯌꯥꯟ ꯁꯝꯕꯨꯟ ꯅꯤꯡꯈꯥꯏꯈꯤꯕꯅꯤ꯫ ꯆꯔꯩ ꯃꯥꯕꯨ ꯏꯟꯗꯕꯗꯤ, ꯈꯨꯗꯥꯡꯗ ꯐꯤꯕꯨ ꯌꯥꯟꯕꯗꯤ, ꯃꯥꯂꯪ ꯃꯥꯡꯖꯤꯟ ꯊꯥꯕꯗꯒꯤ ꯏꯅꯝꯗ ꯐꯤ ꯏꯟꯕ ꯉꯝꯈꯤꯗꯕꯅꯦ ꯄꯥꯔꯤ, ꯑꯗꯨꯝꯅ ꯍꯥꯏꯒꯅꯨ ꯍꯥꯏꯕ꯫ ꯑꯁꯤ ꯍꯥꯏꯔꯛꯄꯁꯤꯗꯒꯤꯗꯤ ꯑꯃꯨꯛꯁꯨ ꯑꯃꯨꯛ ꯍꯥꯏꯔꯛꯑꯦ, ꯑꯗꯨ ꯑꯣꯏꯕ ꯇꯥꯔꯒꯗꯤ ꯏꯃꯥ ꯀꯅꯥꯅꯣ ꯈꯪꯉꯒꯦ? ꯄꯥꯔꯣꯟ ꯇꯔꯦꯠ, ꯏꯄꯥ ꯂꯣꯟꯗꯒꯤ ꯄꯥꯔꯣꯟ ꯇꯔꯦꯠ, ꯏꯄꯨ ꯂꯣꯟꯗꯒꯤ ꯄꯨꯔꯣꯟ ꯇꯔꯦꯠ꯫ ꯉꯁꯤꯗꯤ ꯏꯃꯥ ꯀꯅꯥꯅꯣ ꯈꯪꯉꯒꯦ? ꯅꯇꯤꯛ ꯅꯌꯥꯏ, ꯑꯗꯨꯒ ꯏꯃꯥꯁꯨ ꯍꯟꯕ ꯌꯥꯔꯣꯏꯅ ꯍꯥꯏꯔꯛꯄ꯫ ꯍꯪꯉꯣ, ꯍꯪꯉꯣ, ꯏꯆꯥꯅ ꯍꯪꯅꯤꯡꯕ ꯍꯪꯉꯣ, ꯀꯔꯤ ꯃꯄꯥꯎ ꯂꯩ ꯍꯥꯏꯗ꯫ ꯅꯆꯥ ꯑꯣꯏꯕ ꯑꯩꯒꯤ, ꯅꯄꯥꯔꯤ ꯅꯁꯨ ꯑꯣꯏꯕ ꯑꯩꯒꯤ ꯌꯥꯡꯂꯦꯟꯗ ꯅꯥꯔꯤꯕꯁꯦ ꯀꯔꯤꯒꯨꯝꯕ ꯏꯃꯥꯅ ꯂꯧꯊꯣꯛꯄ ꯉꯝꯃꯒꯗꯤ ꯏꯃꯥ ꯑꯁꯦꯡꯕꯤꯅꯤ, ꯅꯠꯇ꯭ꯔꯒꯗꯤ ꯏꯃꯥꯗꯤ ꯁꯍꯤꯡ ꯆꯥꯕꯤ ꯍꯤꯡꯆꯥꯕꯤꯅꯤ ꯍꯥꯏꯅ ꯍꯥꯏꯒꯅꯤ ꯍꯥꯏꯗ ꯃꯍꯥꯛꯁꯦ ꯀꯨꯜꯂꯤ꯫ ꯑꯗꯩꯗꯨꯗ ꯀꯗꯥꯏ ꯀꯗꯥꯏ ꯏꯆꯥꯒꯤ ꯅꯥꯔꯤꯗꯣ ꯍꯥꯏꯔ ꯁꯨꯃꯥꯏꯅ ꯀꯤꯠ ꯂꯥꯎ ꯅꯝꯃꯦꯕ꯫ ꯅꯝꯕ ꯃꯇꯝꯗꯨꯗ ꯃꯥꯁꯦ ꯇꯦꯛꯊꯣꯛꯑꯦꯕ ꯁꯨꯃꯥꯏꯅ, ꯑꯦ ꯍꯥꯏꯗꯅ꯫ ꯑꯗꯨꯒ ꯅꯆꯥꯗꯨꯕꯨ ꯑꯁꯨꯛ ꯇꯝꯊꯤꯅ ꯐꯨꯕ꯭ꯔꯥ ꯏꯃꯥ ꯍꯥꯏꯔꯛꯑꯦ ꯇꯥꯃꯣꯗꯨꯅ꯫ ꯃꯃꯥꯅ ꯃꯆꯥ ꯐꯨꯕꯗꯕꯨ ꯆꯩꯅꯥ ꯂꯩꯕ ꯍꯧꯅꯗꯦ, ꯅꯕꯨꯛꯆꯦꯜꯅ ꯅꯥꯕ ꯑꯣꯏꯔꯝꯒꯅꯤ ꯍꯥꯏꯔ, ꯉꯝꯖꯔꯔꯣꯏ ꯏꯃꯥꯒ ꯌꯥꯋꯥ ꯄꯥꯎꯗꯥꯅꯕ, ꯏꯃꯥꯗ ꯂꯥꯜꯂꯦ ꯅꯆꯥꯅ ꯍꯥꯏꯔꯒ꯫ ꯑꯗꯒꯤꯗꯤ ꯏꯃꯥꯅ ꯂꯥꯏꯁꯤ ꯌꯥꯝꯅ ꯅꯨꯡꯁꯤ, ꯅꯨꯡꯁꯤꯌꯦꯗꯤ ꯉꯁꯥꯏꯒꯤ ꯑꯁꯥ ꯀꯥꯏꯅ ꯇꯥꯏꯅ ꯃꯥꯅ ꯏꯆꯦ ꯀꯥꯏ ꯍꯣꯏꯅ ꯁꯤꯂꯥ ꯄꯦꯅ ꯍꯩ꯫ ꯏꯃꯥꯒꯤ ꯅꯄꯥꯔꯤ ꯅꯨꯡꯁꯤꯕ ꯃꯥꯂꯦꯝ ꯇꯥꯏꯕꯪ ꯄꯥꯟ ꯂꯩꯁꯦꯝꯂꯁꯤ ꯏꯃꯥꯅ꯫ ꯄꯂꯦꯝꯅ ꯃꯍꯧ ꯂꯩꯃꯅ ꯃꯥꯂꯪ ꯃꯥꯡꯖꯤꯟ ꯊꯥꯗꯨꯅ ꯌꯥꯡꯗꯧꯅ ꯈꯣꯡꯗꯣꯏ ꯇꯝꯂꯛꯂꯦ꯫ ꯌꯥꯡꯀꯣꯏ ꯁꯀꯨꯟ ꯌꯥꯡꯕꯤꯊ ꯍꯣ ꯈꯣꯡꯗꯣꯏꯅꯦ ꯏꯃꯥꯅ꯫ ꯇꯨꯡꯌꯥꯟ ꯅꯝꯕꯣ ꯄꯣꯗꯨꯅ ꯃꯣꯔꯥꯝꯕꯤ ꯐꯤꯌꯨꯝ ꯑꯣꯏꯕꯅꯤ꯫ ꯂꯐꯨꯅ ꯃꯥꯏꯔꯦꯟꯅꯤ ꯈꯣꯡꯗ꯭ꯔꯨꯝꯅꯤ꯫ ꯏꯊꯥꯅꯨꯡꯗꯕꯨ ꯌꯨꯝꯗꯨꯅ ꯍꯣ ꯉꯥꯏꯔꯛꯄ ꯉꯁꯤꯗꯤ ꯎꯪꯕꯅ ꯍꯟꯕꯅ ꯍꯤꯗꯤꯜꯗ ꯏꯔꯨꯅ ꯁꯥꯊꯦꯡꯕꯗꯤ ꯏꯆꯥꯅꯤ꯫ ꯆꯥꯎꯔꯅ ꯀꯥꯡꯗꯣꯡ ꯇꯥꯜꯂꯁꯤ ꯂꯦꯝꯅꯗ ꯁꯔꯦꯞ ꯇꯥꯜꯂꯣꯅꯤ꯫ ꯍꯣ ꯇꯥꯏꯕꯪ ꯁꯦꯝꯂꯁꯤꯅ꯫ ꯇꯥꯏꯕꯪ ꯄꯥꯔꯤ ꯏꯃꯣꯝ ꯂꯣꯏ꯫ ꯄꯂꯦꯝ ꯅꯃꯥ ꯑꯩꯍꯥꯛꯇ ꯀꯕꯣꯛ ꯅꯥꯆꯟ ꯇꯔꯦꯠ ꯉꯧꯔꯒ ꯀꯥꯅ ꯊꯥꯗꯣꯛꯄꯗꯣ, ꯄꯤꯖꯕꯗꯣ ꯄꯤꯖꯒꯅꯨ꯫ ꯍꯩꯇꯣꯟ ꯃꯥꯕꯨ ꯍꯦꯛꯂꯒ ꯍꯩꯈꯥꯛ ꯂꯩꯈꯥꯛ ꯀꯠꯂꯒ, ꯅꯃꯨ ꯇꯥꯏꯕꯪ ꯃꯤꯑꯣꯏꯕꯅ ꯅꯇꯤꯟ ꯁꯤꯠꯆꯜꯂꯒ, ꯅꯐꯤ ꯅꯔꯣꯟ ꯀꯟꯁꯤꯜꯂꯒ ꯊꯥꯗꯣꯛꯄꯗꯣ ꯏꯃꯥ ꯄꯥꯝꯗꯦ, ꯀꯜꯂꯛꯀꯅꯨ꯫ ꯏꯆꯥ ꯄꯥꯔꯤꯅ ꯄꯥꯎꯖꯦꯜꯂꯣ꯫ ꯄꯂꯦꯝ ꯅꯃꯥ ꯑꯣꯏꯕꯤ ꯑꯩꯍꯥꯛꯅ ꯍꯥꯏꯔꯝꯒꯅꯤ ꯅꯃꯨ ꯇꯥꯏꯕꯪ꯫ ꯅꯆꯥ ꯐꯠꯇꯦ ꯍꯥꯏꯗꯨꯅ ꯐꯧ ꯄꯤꯖꯕꯗꯤ, ꯋꯥꯏꯔꯨ ꯄꯤꯖꯕꯗꯤ ꯂꯩꯇꯕꯅꯤ꯫ ꯅꯆꯥ ꯐꯠꯇꯦ ꯍꯥꯏꯗꯨꯅ ꯄꯨꯈꯝꯒꯤ ꯅꯪꯒꯅ ꯆꯥꯛ ꯊꯤꯗꯕꯅꯤ ꯑꯐꯕ ꯅꯆꯥꯅ꯫ ꯂꯥꯒꯤ ꯂꯩꯃꯥꯏꯗ ꯊꯤꯕ ꯅꯠꯇꯕꯅꯤꯀꯣ ꯀꯥꯎꯒꯅꯨ꯫ ꯑꯐꯕꯅꯤ ꯍꯥꯏꯒꯅꯨ, ꯐꯠꯇꯕꯅꯤ ꯈꯥꯏꯗꯣꯛꯀꯅꯨ꯫ ꯃꯤ ꯀꯧꯕ ꯅꯈꯣꯏꯒꯤ ꯅꯊꯛꯇꯗꯤ ꯈꯣꯌꯨꯝ ꯂꯥꯏ ꯍꯥꯏꯕꯁꯤꯅ ꯅꯊꯛ ꯊꯣꯡꯅ ꯂꯩꯕꯅꯤꯀꯣ ꯍꯥꯏꯅ ꯄꯥꯎ ꯇꯝꯁꯤꯀꯣ ꯏꯃꯥꯒꯤ ꯄꯥꯔꯤ꯫ ꯂꯥꯡꯑꯣꯜ ꯃꯇꯝ ꯁꯨꯕꯅ ꯇꯥꯏꯕꯪ ꯑꯣꯏꯅ ꯄꯣꯛꯄꯅꯤ꯫ ꯃꯤꯑꯣꯏꯅ ꯅꯠꯇꯦꯅꯦ ꯇꯥꯡꯖꯜ, ꯃꯤꯅ ꯃꯁꯤꯗ ꯑꯣꯏꯕꯅꯤ꯫ ꯂꯥꯏ ꯑꯣꯏꯅ ꯃꯆꯤꯟ ꯑꯣꯏꯕꯅꯤ꯫ ꯇꯥꯡꯖ ꯁꯥꯌꯨꯟ ꯂꯤꯂꯥꯏꯅꯤ꯫ ꯍꯣ ꯏꯁꯥꯗꯤ꯫ ꯑꯁꯨꯃꯥꯏꯅ ꯏꯃꯥꯅ ꯑꯗꯨꯝ ꯄꯥꯎꯖꯦꯟꯈ꯭ꯔꯦ꯫ ꯑꯁꯨꯃꯥꯏꯅ ꯄꯥꯎꯖꯦꯟꯕꯗꯒꯤꯗꯤ ꯇꯥꯏꯕꯪ ꯑꯣꯏꯕ ꯑꯩꯒꯤ ꯄꯨꯟꯁꯤꯁꯦ ꯃꯁꯛ ꯈꯪꯈꯤꯗ꯭ꯔꯦ꯫ ꯇꯥꯏꯕꯪ ꯆꯤꯟꯖꯥꯛ ꯏꯃꯥꯅ ꯑꯔꯩꯕ ꯈꯖꯤꯛ ꯈꯖꯤꯛ ꯊꯣꯡꯉꯒ ꯏꯆꯤꯟ ꯏꯅꯥꯎ ꯃꯌꯥꯝ ꯆꯥꯃꯤꯟꯅꯕꯗꯣ ꯑꯗꯨꯝ ꯇꯣꯉꯥꯟꯈ꯭ꯔꯦ꯫ ꯑꯗꯨꯅ ꯇꯥꯏꯕꯪ ꯃꯤ ꯃꯌꯥꯝꯁꯨ ꯁꯨꯝ ꯂꯥꯛꯈ꯭ꯔꯦ꯫ ꯇꯥꯏꯕꯪ ꯃꯌꯥꯝꯅ ꯂꯥꯛꯄꯗꯤ ꯑꯅꯥꯕ ꯌꯦꯡꯕꯁꯨ ꯂꯥꯛꯑꯦ, ꯑꯩ ꯌꯦꯡꯕꯁꯨ ꯑꯗꯨꯝ ꯂꯥꯛꯑꯦ꯫ ꯈꯪꯗꯦ, ꯋꯥꯔꯤꯁꯦ ꯏꯆꯥꯁꯤꯡꯅ ꯍꯪꯉꯒ ꯑꯗꯨꯝ ꯍꯥꯏꯔꯛꯑꯒꯦ꯫ ꯋꯥꯔꯤ ꯃꯈꯥ ꯑꯗꯨꯝ ꯌꯥꯖꯅꯤ꯫ ꯄꯟꯊꯧ, ꯍꯧꯖꯤꯛꯁꯨ ꯄꯟꯊꯧꯒꯤ ꯃꯅꯥꯛꯇ ꯂꯩꯔꯤꯅ ꯂꯩꯕ꯭ꯔꯥ? ꯄꯟꯊꯧ ꯂꯦꯡꯗꯅ ꯑꯗꯨꯃꯛ ꯂꯩꯔꯤꯕ꯭ꯔꯥ? ꯑꯗꯨꯝ ꯏꯃꯥꯅ ꯑꯗꯨꯝ ꯉꯥꯛꯀꯅꯤ꯫ ꯍꯧ ꯂꯩꯃ ꯂꯝꯂꯦꯟ ꯂꯝꯗꯝ ꯌꯥꯡꯗꯧꯕꯤ, ꯂꯩꯔꯛ ꯈꯨꯂꯛ ꯇꯨꯕꯣꯟꯕꯤ ꯍꯥꯏ꯫ ꯑꯗꯨꯒ ꯏꯃꯥꯅ ꯄꯤꯕ ꯃꯇꯤꯛ ꯃꯌꯥꯏ, ꯑꯗꯨꯅ ꯇꯥꯏꯕꯪ ꯃꯌꯥꯝꯁꯦ ꯁꯨꯃꯥꯏ ꯀꯥꯝꯕꯁꯤꯝꯒ ꯏꯃꯥꯅ ꯑꯩꯉꯣꯟꯗ ꯂꯥꯏꯒꯤ ꯃꯁꯛꯅꯦꯅ ꯇꯥꯛꯄꯁꯦ, ꯑꯩ ꯑꯇꯩꯗꯤ ꯈꯪꯗꯦ꯫ ꯑꯗꯨꯅ ꯑꯩꯅ ꯃꯁꯤ ꯀꯥꯝꯕꯁꯦ ꯑꯩꯅ ꯑꯃꯨꯛꯇꯁꯨ ꯀꯥꯝꯃꯛꯇꯕꯅꯤꯅ, ꯑꯗꯩ ꯃꯤ ꯃꯌꯥꯝꯅ ꯀꯥꯝꯕꯁꯨ ꯊꯦꯡꯅꯗꯕꯅꯤꯅ, ꯃꯁꯤ ꯑꯩꯅ ꯂꯥꯏꯅꯦ ꯈꯜꯂꯒ ꯌꯥꯝ ꯏꯀꯥꯏ ꯈꯨꯝꯅꯖꯩ꯫ ꯑꯗꯨꯒ ꯂꯣꯏꯅꯅ ꯉꯁꯥꯏ ꯏꯃꯥ ꯍꯧꯂꯩꯃ ꯁꯤ ꯂꯝꯂꯦꯟ ꯂꯝꯗꯝ ꯌꯥꯡꯗꯧꯕꯤ, ꯂꯩꯔꯛ ꯈꯨꯜꯂꯛ ꯇꯨꯕꯣꯟꯕꯤ, ꯍꯧꯂꯩꯃ ꯄꯂꯦꯝ ꯍꯥꯏ꯫ ꯑꯗꯨꯅ ꯄꯥꯃꯦꯟ ꯅꯣꯕꯥꯞ ꯃꯈꯣꯡꯁꯤꯗ ꯑꯩ ꯂꯩꯔꯒꯦꯀꯣ ꯍꯥꯏꯗꯅ ꯂꯦꯡꯁꯤꯟꯈ꯭ꯔꯦ꯫ ꯑꯗꯨꯒ ꯂꯣꯏꯅꯅ ꯉꯁꯤ ꯐꯥꯎꯕ ꯏꯃꯥꯒꯤ ꯊꯧꯖꯥꯜꯗꯒꯤꯅꯤ꯫ ꯑꯗꯨꯅ ꯉꯁꯥꯏꯒꯤ ꯂꯥꯏ ꯍꯥꯏꯕ ꯂꯥꯏꯁꯦ ꯃꯤꯑꯣꯏꯕꯕꯨ ꯅꯨꯡꯁꯤꯍꯟꯕ, ꯃꯤꯑꯣꯏꯕꯕꯨ ꯈꯣꯝꯖꯤꯟꯕ ꯇꯥꯁꯤꯟꯕ ꯍꯥꯏꯕꯁꯤꯗꯤ ꯄꯟꯊꯧ ꯁꯛꯄꯅ ꯈꯣꯝꯗꯦ, ꯄꯂꯦꯝ ꯏꯃꯥꯅ ꯈꯣꯝꯃꯤ꯫ ꯏꯃꯥꯁꯤꯅ ꯈꯪꯕꯁꯤ ꯃꯆꯥ ꯅꯨꯡꯁꯤꯕ ꯃꯁꯛ ꯈꯪꯉꯤ, ꯌꯨꯝꯕꯥꯜꯂꯣꯟ ꯃꯁꯛ ꯈꯪꯉꯤ꯫ ꯑꯩ ꯀꯔꯤꯃꯨꯛ ꯈꯪꯗꯕ ꯑꯩꯁꯦ ꯑꯗꯨꯛꯀꯤ ꯃꯇꯤꯛ ꯈꯪꯍꯟꯈ꯭ꯔꯦ ꯏꯃꯥꯁꯤꯅ ꯋꯥꯔꯤꯁꯦ ꯂꯤꯔ ꯂꯤꯔꯒ꯫ ꯑꯗꯣ ꯂꯥꯏꯗꯣ ꯎꯔꯕ꯭ꯔꯥ ꯍꯥꯏꯕꯗꯤ ꯑꯃꯨꯛꯁꯨ ꯎꯗꯕ꯫ ꯍꯧꯖꯤꯛꯁꯨ ꯉꯥꯡꯊꯣꯔꯛꯏꯁꯦ꯫ ꯁꯨꯃꯥꯏꯅꯁꯨ ꯉꯥꯡꯗꯣꯏꯅꯦ꯫ ꯍꯪꯉꯛꯏ ꯈꯨꯗꯤꯡꯒꯤ ꯈꯨꯝꯗꯣꯏꯅꯦ ꯑꯩꯁꯨ꯫ ꯑꯗꯨꯅ ꯈꯨꯝꯃꯛꯏꯁꯦ ꯑꯩꯅ ꯑꯩꯈꯣꯏꯒꯤ ꯏꯃꯥꯅ ꯇꯥꯛꯄꯤꯕꯗꯤ ꯅꯠꯇ꯭ꯔꯦ, ꯏꯄꯥꯅ ꯇꯥꯛꯄꯤꯕꯗꯤ ꯅꯠꯇ꯭ꯔꯕꯅꯤꯅ, ꯂꯥꯛꯏꯕ ꯃꯌꯥꯝꯗꯨꯅ ꯇꯥꯛꯄꯤꯕꯁꯨ ꯅꯠꯇ꯭ꯔꯕꯅꯤꯅ, ꯃꯁꯤꯗꯤ ꯑꯩꯅ ꯂꯥꯏ ꯅꯠꯇꯅꯗꯤ ꯀꯅꯥꯝꯇꯅ ꯍꯥꯏꯕ ꯉꯝꯃꯔꯣꯏ ꯈꯟꯗꯅ ꯑꯩꯅ ꯂꯥꯏꯅꯤ ꯍꯥꯏꯔꯒ ꯑꯩꯅ ꯂꯥꯏ ꯅꯤꯡꯖꯕꯅꯤ꯫ ꯃꯩꯇꯩ ꯂꯥꯏꯅꯤꯡ, ꯃꯩꯇꯩ ꯐꯨꯔꯨꯞ ꯃꯨꯠꯈꯤꯒꯗꯕꯁꯦ ꯍꯤꯡꯀꯠꯃꯤꯟꯅꯁꯤ꯫ ꯃꯩꯇꯩ ꯂꯥꯏꯅꯤꯡ ꯃꯥꯡꯈ꯭ꯔꯕ 1709ꯗꯒꯤ ꯂꯩꯈꯥ ꯇꯥꯈ꯭ꯔꯕ ꯑꯩꯈꯣꯏꯒꯤ ꯃꯩꯇꯩ ꯂꯥꯏꯅꯤꯡꯁꯤ ꯑꯃꯨꯛꯇ ꯍꯤꯡꯀꯠꯃꯤꯟꯅꯁꯤ, ꯂꯥꯏ ꯅꯤꯡꯃꯤꯟꯅꯗꯨꯅ꯫ ꯑꯗꯨꯒ ꯂꯣꯏꯅꯅ ꯇꯥꯏꯕꯪꯒꯤ ꯃꯩꯇꯩ ꯍꯥꯏꯕꯁꯤ ꯌꯥꯝꯅ ꯆꯥꯛꯊꯨꯡ ꯐꯤꯊꯨꯡꯗꯕ ꯑꯣꯏꯕꯁꯦ, ꯑꯩꯈꯣꯏ ꯈꯨꯄꯥꯏꯁꯦꯟ ꯋꯥꯠꯇꯕ, ꯅꯨꯡꯉꯥꯏ ꯌꯥꯏꯐꯕ, ꯂꯥꯏꯅꯤꯡ ꯄꯔꯩ ꯆꯨꯝꯕ, ꯑꯗꯨꯅ ꯃꯩꯇꯩꯂꯣꯟꯒꯤ ꯋꯥꯍꯩ ꯃꯄꯨꯡ ꯐꯥꯕꯗꯨ ꯑꯣꯏꯗꯨꯅ, ꯃꯩꯇꯩꯒꯤ ꯏꯄꯥ ꯏꯄꯨꯒꯤ ꯁꯥꯖꯠ ꯂꯤꯆꯠ ꯐꯖꯕꯗ ꯌꯨꯝꯐꯝ ꯑꯣꯏꯔꯒ ꯍꯧꯔꯛꯄ, ꯂꯣꯜ ꯂꯩꯖꯕ, ꯐꯤꯖꯦꯠ ꯂꯩꯖꯕ, ꯂꯥꯏꯅꯤꯡ ꯂꯩꯖꯕ ꯃꯩꯇꯩ ꯐꯨꯔꯨꯞꯁꯦ ꯑꯃꯨꯛꯇꯗꯤ ꯅꯤꯡꯈꯥ ꯇꯝꯅ ꯂꯥꯏꯅꯤꯡ ꯃꯤꯈꯥ ꯄꯣꯟꯗꯕꯁꯨ ꯑꯣꯏꯔꯁꯤ꯫ ꯁꯤꯗꯕ, ꯅꯥꯗꯕ, ꯑꯋꯥꯠꯄ ꯂꯩꯇꯕ ꯑꯣꯏꯕꯤꯔꯣ꯫ ꯇꯥꯏꯕꯪ ꯄꯨꯝꯅꯃꯛ꯫